Hi everyone, welcome back to my channel. ꯉꯁꯤꯒꯤ ꯚꯤꯗꯤꯑꯣꯁꯦ ꯑꯩꯈꯣꯏꯁꯦ ꯃꯄꯥꯟꯗ ꯚꯦꯖꯤꯇꯦꯕꯜ ꯁꯣꯞꯄꯤꯡ ꯆꯠꯂꯨꯁꯦ ꯑꯩꯈꯣꯏꯒꯤ ꯏꯅꯥꯎꯅꯨꯄꯤꯒ꯫ ꯑꯗꯨꯒ ꯑꯗꯨ ꯆꯠꯇ꯭ꯔꯤꯉꯩꯒꯤ ꯃꯃꯥꯡꯁꯤꯗꯅꯦ, ꯃꯣꯏꯁꯦ ꯂꯥꯛꯑꯅꯤ ꯈꯤꯇꯪ꯫ ꯍꯧꯖꯤꯛꯁꯦ ꯄꯨꯡ 4 ꯑꯗꯨꯋꯥꯏ ꯇꯥꯔꯦꯕꯀꯣ, ꯋꯤꯟꯇꯔ ꯃꯇꯝ ꯈꯤꯇꯪ ꯌꯧꯔꯛꯄꯒꯤ ꯅꯨꯡꯁꯥ ꯈꯔ ꯉꯟꯅ ꯆꯪꯕ ꯇꯧꯔꯛꯑꯦ꯫ ꯑꯗꯨꯒ ꯍꯧꯖꯤꯛꯁꯦ ꯑꯩꯈꯣꯏꯁꯦ ꯍꯤꯡꯒꯣꯜꯁꯤꯗ ꯁꯦꯕꯣꯠ ꯀꯩꯀꯥ ꯄꯥꯜꯂꯤꯁꯦ, ꯁꯦꯕꯣꯠꯁꯦ ꯍꯦꯛꯎꯁꯦ, ꯇꯦꯡꯅꯧ ꯃꯥꯟꯕꯤ ꯄꯥꯜꯂꯤꯁꯦ, ꯇꯦꯡꯅꯧ ꯃꯥꯟꯕꯤ ꯈꯔꯒ ꯍꯦꯛꯎꯁꯦ ꯂꯥꯛꯑꯣ꯫ ꯑꯕꯦꯝꯃꯒ ꯑꯩꯈꯣꯏ ꯑꯍꯦꯟ ꯁꯅꯥꯒ ꯑꯩꯈꯣꯏꯕꯥꯅꯤ ꯇꯧꯔ ꯍꯦꯛꯎꯁꯦ꯫ ꯇꯣꯝꯕꯁꯨ ꯊꯣꯛꯆꯔꯅꯤ, ꯇꯣꯝꯕꯁꯨ ꯊꯕꯛ꯫ ꯇꯦꯔꯥ ꯄꯥꯏꯕꯤ? ꯈꯪꯕ꯭ꯔꯣ ꯅꯪ? ꯈꯪꯉꯦ꯫ ꯂꯥꯛꯑꯣ, ꯍꯦꯛꯎꯔꯒꯦ ꯂꯥꯛꯑꯣ꯫ ꯁꯤ ꯈꯣꯡ ꯇꯨꯒꯦ ꯇꯧꯋꯦ꯫ ꯇꯨꯒꯦ ꯇꯧꯏꯍꯦ ꯑꯉꯥꯡꯁꯦ꯫ ꯂꯥꯛꯑꯣ, ꯂꯥꯛꯑꯣ꯫ ꯁꯤꯒꯤ ꯑꯦꯔꯤꯌꯥꯁꯤꯗꯅꯦ ꯁꯦꯕꯣꯠ ꯄꯥꯜꯂꯤꯗꯣ꯫ ꯑꯣ, ꯁꯤꯗ ꯄꯥꯜꯂꯦ꯫ ꯁꯤꯗ ꯑꯁꯥꯡꯕ ꯑꯃ ꯄꯥꯜꯂꯦꯗꯅꯀꯣ, ꯑꯗꯒꯤ ꯁꯣꯝꯂꯣꯝꯗꯁꯨ ꯄꯥꯜꯂꯤꯁꯦ ꯃꯆꯥ ꯃꯆꯥ, ꯃꯆꯥ ꯃꯆꯥ ꯄꯥꯜꯂꯤꯁꯦ ꯎꯔꯦꯅ꯫ ꯑꯗꯒꯤ, ꯋꯥꯎ, ꯁꯤꯃꯗꯤ ꯍꯟꯅꯨꯕꯤ ꯐꯥꯔꯦ꯫ ꯆꯥꯎꯔꯗ꯭ꯔꯥ? ꯑꯩꯒꯤ ꯑꯁꯣꯝꯂꯣꯝꯗ ꯍꯥꯟꯅ ꯍꯧꯔꯝꯕꯗꯣ, ꯑꯗꯨꯒꯤ ꯀꯩꯅꯣꯗꯨꯅꯦ ꯁꯤꯁꯦ꯫ ꯃꯈꯨꯠꯁꯦ ꯑꯅꯤꯅ ꯍꯦꯛꯄꯗꯣ, ꯑꯅꯤꯅ ꯍꯦꯛꯇꯗꯤ ꯌꯥꯗꯣꯏ ꯃꯥꯟꯗꯦ꯫ ꯑꯝꯇ ꯍꯦꯛꯂꯛꯈꯤꯒꯦꯀꯣ꯫ ꯁꯤꯃ ꯍꯦꯛꯑꯦ, ꯊꯥꯡꯒꯣꯟꯅ ꯀꯣꯠꯂꯒ ꯑꯃꯁꯤꯁꯨ ꯍꯦꯛꯎꯔꯁꯤ ꯂꯥꯛꯑꯣ꯫ ꯇꯣꯝꯕ! ꯆꯦꯇꯣꯟ ꯍꯣꯏ ꯂꯥꯛꯑꯦ, ꯑꯩ ꯍꯥꯡꯉꯒꯦ꯫ ꯁꯣꯝꯗꯩ ꯑꯅꯤꯗꯣ ꯍꯦꯛꯂꯛꯑꯦ꯫ ꯁꯣꯝꯗꯅ ꯀꯔꯣꯝꯗꯅꯣ? ꯁꯤꯗꯁꯨ ꯑꯃ ꯄꯥꯜꯂꯦ ꯍꯥꯏꯌꯦ꯫ ꯑꯣ, ꯑꯗꯨꯗꯤ ꯁꯦ ꯍꯦꯛꯂꯛꯑꯣ꯫ ꯑꯩ ꯄꯥꯏꯔꯒꯦ꯫ ꯑꯅꯤ ꯑꯃꯗꯤ ꯍꯦꯛꯑꯦꯕꯀꯣ꯫ ꯑꯩꯅ ꯈꯜꯂꯤꯁꯤꯅ ꯇꯦꯡꯅꯧ ꯃꯥꯟꯕꯤ ꯃꯔꯛꯇ ꯑꯣꯏꯔꯕꯣꯏ ꯅꯤꯡꯕ꯫ ꯊꯣꯡꯉ ꯆꯥꯊꯣꯛ ꯌꯥꯔꯅꯤ꯫ ꯀꯥꯡꯉꯧꯒ ꯆꯥꯕꯁꯨ ꯌꯥꯝ ꯍꯥꯎꯕꯅꯦ ꯁꯤꯒꯤ ꯑꯁꯥꯡꯕꯁꯦ꯫ ꯑꯅꯤ ꯑꯃꯗꯤ ꯍꯦꯛꯑꯦ ꯁꯤꯃꯒ꯫ ꯆꯠꯂꯁꯤꯔꯥ? ꯍꯥꯠꯇꯣ? ꯆꯠꯂꯁꯤꯔꯥ? ꯐꯖꯗ꯭ꯔꯥ ꯌꯦꯡꯉꯣ ꯁꯤ ꯑꯍꯨꯝꯁꯦ? ꯆꯥꯎꯔꯤꯀꯣ? ꯁꯤꯁꯤꯁꯨ ꯑꯉꯥꯡꯕ ꯄꯥꯜꯂꯤ ꯑꯅꯤ꯫ ꯌꯧꯔꯦ ꯄꯤꯁꯨꯝ ꯃꯅꯥꯛꯀꯤ꯫ ꯍꯥ? ꯐ꯭ꯔꯦꯁ ꯑꯣꯏꯗꯕ ꯉꯥꯛꯇ ꯂꯩꯔꯨꯗꯕ꯫ ꯅꯍꯥꯟꯒꯤ ꯑꯃꯝꯕꯩꯗꯣ ꯅꯨꯡꯉꯥꯏꯇ꯭ꯔꯣ ꯑꯗꯨꯗꯨꯁꯨ? ꯍꯥ? ꯑꯣ, ꯐꯗꯤꯒꯣꯝ ꯐ꯭ꯔꯦꯁ꯫ ꯊꯣꯝꯕꯤꯗ ꯆꯠꯄ ꯌꯥꯝ ꯆꯥꯗꯤ ꯂꯩꯔꯛꯇꯤꯌꯦ꯫ ꯀꯩꯅꯣ ꯌꯥꯎꯋꯦ꯫ ꯍꯥꯎꯗꯣꯏ ꯃꯥꯟꯗꯦ꯫ ꯇꯣꯉꯥꯟ ꯇꯣꯉꯥꯟ ꯑꯣꯟꯕ꯭ꯔꯥ ꯀꯦꯖꯤ ꯑꯣꯟꯕꯗ? ꯑꯣꯟꯗꯣꯏꯅꯦ꯫ ꯑꯁꯤꯅ ꯇꯣꯉꯥꯟ ꯑꯣꯟꯕ꯭ꯔꯥ ꯑꯃ? ꯑꯣꯟꯗꯣꯏꯅꯦ꯫ ꯑꯃꯅꯦ ꯑꯁꯤꯅ꯫ ꯑꯗꯨꯁꯨ ꯆꯞ ꯃꯥꯟꯅꯔꯝꯗꯣꯏ ꯃꯥꯜꯂꯦ꯫ ꯌꯥꯝ ꯀꯥ ꯍꯦꯟꯅ ꯐ꯭ꯔꯦꯁ ꯑꯣꯏꯕ ꯑꯝꯇ ꯌꯥꯎꯗꯦꯀꯣ? ꯌꯥꯎꯗꯦ꯫ ꯊꯥꯡꯖꯤꯡ ꯈꯨꯄꯤꯛꯁꯦ ꯌꯦꯡꯉꯨꯅꯦ꯫ ꯗ, ꯑꯁ, ꯅꯪ ꯌꯥꯎꯔꯝꯃꯔꯣꯏ꯫ ꯌꯥꯎꯗꯦ꯫ ꯊꯕꯤꯁꯦ ꯂꯩꯕ ꯌꯥꯏꯀꯣ, ꯉꯁꯥꯏꯒꯤ ꯊꯕꯤꯗꯣ꯫ ꯀꯣꯕꯤꯁꯦ ꯐꯖꯩꯁꯦ ꯁꯤꯃꯗꯤ꯫ ꯚꯥꯏ ꯁꯥꯍꯕ, ꯃꯅꯤꯡꯁꯦ ꯍꯜꯂꯛꯑꯦ꯫ ꯍꯥ? ꯍꯪꯒꯥꯝ ꯈꯥꯅꯤꯌꯦ ꯊꯣꯏꯕꯤ꯫ ꯁꯤꯗꯤ꯫ ꯁꯤ ꯌꯥꯎꯔꯦ ꯑꯗꯨ ꯍꯪꯒꯥꯝꯁꯦ꯫ ꯏꯁꯤꯡ ꯌꯥꯝ ꯊꯥꯕ꯭ꯔꯥ ꯑꯝꯇ ꯃꯥꯏ ꯍꯪꯒꯥꯝꯁꯦ꯫ ꯀꯩꯅꯣꯁꯨ ꯈꯔ ꯆꯥꯎꯋꯦ꯫ ꯊꯝꯆꯦꯠꯁꯦ꯫ ꯀꯌꯥꯕ? 100? ꯑꯗꯨꯗꯣ ꯐꯖꯗ꯭ꯔꯦ꯫ ꯆꯝꯄ꯭ꯔꯥꯁꯦ ꯀꯌꯥ ꯑꯣꯟꯒꯦ? ꯀꯦꯖꯤ ꯃꯈꯥꯏꯗ 50꯫ ꯀꯦꯖꯤ ꯃꯈꯥꯏꯁꯦ ꯀꯌꯥꯃꯨꯛ ꯆꯟꯒꯦ? ꯇꯣꯝ, ꯅꯪꯗꯤ ꯌꯥꯝ ꯆꯥꯎꯕꯁꯤꯁꯨ ꯀꯥꯟꯅꯔꯝꯃꯣꯏꯅꯦ꯫ ꯀꯣ? ꯏꯁꯤꯡꯗ ꯇꯤꯡꯉꯒ ꯊꯝꯕꯗꯣ ꯊꯝꯃꯨꯅꯦ꯫ ꯊꯝꯗꯦ, ꯌꯥꯝ ꯊꯨꯅ ꯂꯣꯏ꯫ ꯍꯣꯏ, ꯆꯥ ꯊꯛꯑꯝꯅꯤꯅ꯫ ꯑꯧ꯫ ꯑꯗꯨꯝ ꯑꯃ ꯂꯧꯔꯣ꯫ ꯁꯤ ꯑꯃ ꯂꯧꯔꯣ꯫ ꯆꯨꯒꯗ꯭ꯔꯥ? 100ꯗꯨ ꯑꯗꯨꯝ ꯄꯤ ꯌꯥꯏ, ꯀꯩꯗꯧꯔꯒꯦ? ꯏꯅꯧ ꯏꯅꯧ ꯅꯧꯕꯩ ꯇꯥꯏꯞ ꯇꯧꯗ꯭ꯔꯣ? ꯅꯧꯋꯦ ꯍꯥꯏꯔꯣ? ꯑꯔꯤꯕꯁꯨ ꯂꯩꯌꯦ꯫ ꯍꯥ? ꯊꯤꯔꯗꯤ ꯇꯣꯛꯑꯣꯅꯦ, ꯄꯥꯝꯗ꯭ꯔꯗꯤ ꯇꯣꯛꯑꯣꯅꯦ꯫ ꯍꯥꯎ? ꯂꯧꯔꯣ꯫ ꯑꯈꯣꯛꯄꯗꯣ ꯂꯧꯔꯣ꯫ ꯆꯠꯇꯣꯏꯔꯥ? ꯈꯥꯃꯦꯟ ꯑꯈꯥꯕꯤ ꯀꯌꯥ ꯑꯣꯟꯒꯦ? 60꯫ ꯀꯦꯖꯤ ꯃꯈꯥꯏ ꯑꯃ ꯂꯧꯁꯤꯔꯥ? ꯀꯦꯖꯤ ꯃꯈꯥꯏ ꯑꯃ ꯂꯧꯒꯦ꯫ ꯁꯤ ꯈꯥꯃꯦꯟ ꯑꯃꯨꯕ ꯑꯁꯥꯡꯕꯗꯤ ꯂꯩꯌꯦꯕ, ꯑꯁꯤꯁꯨ꯫ ꯑꯁꯤ ꯐꯖꯕ꯭ꯔꯥ? ꯈꯪꯗꯦ, ꯐꯖꯗ꯭ꯔꯣ? ꯑꯗꯒꯤ ꯑꯃ ꯀꯩꯅꯣꯁꯤꯗꯤ, ꯀꯥꯡꯍꯧ ꯑꯃ ꯑꯁꯥꯡꯕꯁꯦ꯫ ꯀꯦꯖꯤ ꯃꯈꯥꯏ ꯑꯃ ꯂꯧꯒꯦ꯫ ꯀꯦꯖꯤ ꯃꯈꯥꯏ ꯑꯃꯅꯦ꯫ ꯊꯕꯤꯁꯤꯗꯤ? ꯐꯔꯦ, ꯐꯔꯦ꯫ ꯀꯦꯖꯤ ꯑꯃ? ꯈꯥꯃꯦꯟ ꯃꯇꯨꯝꯗꯣ ꯌꯥꯎꯋꯦ, ꯃꯇꯨꯝ ꯃꯇꯨꯝꯗꯣ꯫ ꯑꯣ, ꯂꯧꯔꯒꯦ, ꯂꯧꯔꯒꯦ꯫ ꯑꯩ ꯈꯟꯕꯤꯔꯛꯑꯒꯦ꯫ ꯑꯗꯨ ꯄꯤꯕꯤꯔꯛꯑꯣ, ꯑꯝꯇ ꯈꯤꯇꯪ ꯂꯧ ꯍꯥꯞꯄꯛꯀꯦ꯫ ꯍꯌꯦꯡ ꯂꯥꯛꯑꯣꯏ, ꯅꯣꯡꯃꯥꯏꯖꯤꯡ ꯑꯌꯨꯛꯇ ꯂꯥꯛꯀꯅꯤ ꯑꯗꯨꯝ꯫ ꯑꯩ ꯕ꯭ꯂꯥꯡꯀꯦꯠꯇꯣ ꯑꯝꯇ ꯄꯥꯝꯃꯦ꯫ ꯑꯊꯥꯕꯗꯣ꯫ ꯑꯗꯒꯤ ꯀꯩꯅꯣꯒꯤꯗꯣ꯫ ꯁꯤ ꯌꯥꯗ꯭ꯔꯣ? ꯀꯌꯥ ꯄꯤꯖꯥꯠꯅꯣ? ꯕꯤꯟꯁꯁꯦ ꯀꯌꯥ ꯑꯣꯟꯒꯦ? ꯄꯋꯥꯗ 40, ꯀꯦꯖꯤ ꯃꯈꯥꯏꯗ 70 ꯂꯧꯔꯣ꯫ ꯀꯦꯖꯤ ꯃꯈꯥꯏ 70? ꯕꯥ꯫ 140꯫ ꯕꯥ, ꯕꯥ꯫ ꯑꯁ, ꯑꯩ ꯇꯣꯛꯆꯔꯒꯦ꯫ ꯑꯩ ꯉꯥ ꯕꯤꯟꯁꯀ ꯑꯣꯏꯅ ꯆꯥꯖꯔꯒꯦ, ꯉꯥ ꯆꯥꯔꯒꯦ꯫ ꯄꯤꯔꯝꯃꯣ ꯏꯕꯦꯝꯃ, ꯃꯈꯣꯏꯗꯤ ꯂꯣꯏꯁꯜꯂꯒꯦ꯫ ꯑꯗꯨꯗꯤ ꯀꯦꯖꯤ ꯃꯈꯥꯏ ꯑꯃꯃꯨꯛ ꯂꯧꯁꯟꯕ ꯇꯥꯕꯅꯤ꯫ ꯑꯍꯨꯝ ꯑꯁꯤꯗꯒ 50 ꯄꯤꯔꯝꯃꯣ꯫ ꯍꯥ? ꯍꯪꯒꯥꯝꯁꯤꯗꯤ ꯆꯥꯅꯤꯡꯗꯦ꯫ ꯌꯥꯝ ꯆꯥꯅꯤꯡꯗꯦ, ꯌꯥꯝ ꯆꯥꯗꯦ ꯑꯩꯈꯣꯏ꯫ ꯍꯥꯞꯄꯤꯔꯛꯑꯣ꯫ ꯇꯥꯡꯖꯥꯠꯅꯤ ꯏꯟꯖꯥꯡꯁꯦ꯫ ꯇꯥꯡꯕꯅꯦ꯫ ꯎ ꯃꯣꯔꯣꯛꯁꯤ ꯃꯆꯥ ꯑꯝꯇ ꯍꯥꯞꯄꯤꯔꯛꯑꯣꯗꯅ꯫ ꯅꯨꯡꯉꯥꯏꯔꯛꯇ꯭ꯔꯕ? ꯂꯥꯛꯀꯦ, ꯂꯥꯛꯀꯦ꯫ ꯍꯋꯥꯏ ꯃꯇꯣꯟ ꯌꯥꯎꯗꯦ, ꯑꯩꯅ ꯑꯁꯪꯕ ꯑꯝꯇ ꯌꯥꯎꯗꯕꯅꯦ ꯍꯥꯏꯁꯦ꯫ ꯍꯥ? ꯅꯨꯡꯉꯥꯏꯇ꯭ꯔꯣ ꯃꯝꯁꯤꯜꯂꯛꯏꯁꯦ? ꯐꯖꯅ ꯃꯝꯁꯤꯜꯂꯛꯑꯗ꯭ꯔꯥ? ꯇꯥꯕ꯭ꯔꯥ? ꯑꯅꯤ ꯂꯧꯗꯣ ꯑꯩꯈꯣꯏ ꯃꯥꯅ ꯑꯩꯈꯣꯏ ꯁꯤ ꯑꯅꯤ꯫ ꯑꯣ, ꯂꯪꯕꯤꯔꯛꯑꯣ꯫ 80ꯀꯣ, ꯑꯗꯨ ꯄꯣꯡ ꯍꯋꯥꯏ ꯍꯥꯏꯕ꯭ꯔꯥ? ꯑꯗꯨꯗꯤ ꯁꯤꯒꯤ 40 ꯑꯃ, ꯁꯤꯒꯤ 30 ꯑꯃꯀꯣ, 70꯫ ꯑꯗꯨ ꯀꯌꯥꯅꯣ? ꯁꯤ 80 ꯄꯤꯔꯛꯑꯣ꯫ 90 ꯌꯣꯜꯂꯣ, ꯑꯗꯣ ꯀꯦꯖꯤ ꯍꯦꯟꯕꯅꯤ꯫ 70 ꯇꯧ꯫ 70꯫ ꯑꯍꯨꯝ ꯄꯤꯔꯛꯑꯒ 20ꯒꯤ꯫ ꯑꯗꯨ ꯀꯩꯅꯣ, ꯏꯉꯥꯡ ꯉꯥꯡꯕ ꯃꯥꯜꯂꯤꯗ꯫ ꯉꯥꯡꯗꯦ, ꯉꯥꯡꯗꯦ, ꯃꯁꯥꯒꯤ꯫ ꯑꯗꯨ ꯃꯥꯜꯂꯤꯗ꯫ ꯌꯥꯝꯃꯦꯔꯣ? ꯀꯩꯀꯩ ꯉꯥꯅꯣ ꯁꯤꯕꯣ? ꯁꯤ ꯐꯕꯧ ꯉꯥ꯫ ꯉꯄꯥꯏ꯫ ꯉꯄꯥꯏ 100 ꯀꯌꯥ ꯇꯧꯒꯦ? ꯌꯥꯅꯕꯁꯤꯗꯤ ꯈꯥꯖꯤꯡꯋꯣ, ꯑꯗꯒꯤ ꯃꯨꯀꯥ ꯉꯥꯋꯣ, ꯐꯕꯧ ꯉꯥ ꯃꯆꯥꯋꯣ꯫ ꯉꯥꯁꯨ ꯉꯥꯌꯥꯟꯒ ꯍꯥꯏꯗꯨꯔꯣ? ꯆꯦ ꯔꯥꯃꯤ, ꯀꯦꯖꯤꯁꯦ ꯈꯔ ꯑꯆꯧꯕꯁꯤꯗ ꯍꯥꯞꯆꯤꯜꯂꯝꯃꯤꯅ꯫ ꯄꯥꯈꯣꯟꯗꯨꯒ ꯄꯤꯕꯤꯔꯛꯑꯣ, ꯄꯥꯏꯈ꯭ꯔꯦ꯫ ꯁꯦ, ꯁꯦ, ꯉꯁꯥꯏꯒꯤꯗꯣ ꯂꯐꯣꯏꯒꯤꯗꯣ꯫ ꯁꯤꯔꯥ? ꯑꯁ, ꯃꯥꯏ ꯄꯄꯌꯥꯁꯤꯗꯤ ꯐꯖꯔꯦꯍꯦ꯫ ꯁꯤꯡꯖꯨꯗꯒ ꯀꯣꯠꯄꯗꯒ ꯌꯥꯝ ꯍꯥꯎꯗꯣꯏ ꯃꯥꯟꯗ꯭ꯔꯣ ꯀꯂꯔꯁꯦ? ꯀꯣꯝꯗꯤ ꯀꯣꯝꯕꯅꯦꯕ꯫ ꯑꯗꯒꯤ ꯑꯃ ꯀꯩꯅꯣ ꯌꯧꯔꯝꯗꯥꯏꯒꯤꯗꯨꯁꯨ ꯀꯣꯝꯃꯤꯗꯅ꯫ ꯑꯁ, ꯑꯩꯈꯣꯏꯗꯤ ꯒꯥꯔꯤ ꯃꯅꯨꯡꯗ ꯇꯥꯞ ꯂꯥꯎ ꯆꯣꯡꯈꯠꯂ ꯀꯥꯈꯠꯍꯧꯔꯦꯗꯅ꯫ ꯄꯥꯏ ꯊꯣꯛꯂꯛꯏ꯫ ꯉꯁꯥꯏꯗꯩ ꯐꯣꯟ ꯌꯦꯡꯉꯤꯅꯦ ꯏꯆꯦ꯫ ꯍꯥ? ꯑꯗꯨꯅꯦ ꯍꯥꯏꯁꯦ꯫ ꯑꯩꯅ ꯂꯣꯛ ꯕꯖꯥꯔꯒꯤ ꯂꯣꯜꯍꯧꯗꯕꯅꯤꯅ ꯉꯥꯡꯊꯣꯔꯛꯑꯗꯤ ꯉꯝꯖꯔꯔꯣꯏꯗ ꯑꯩꯗꯤ ꯁꯦꯝꯕꯒ꯫ ꯃꯤ ꯉꯁꯥꯏ ꯍꯥꯏꯁꯦ ꯈꯪꯗꯦ, ꯃꯥ ꯕꯖꯥꯔ ꯁꯨꯝ ꯉꯥꯡꯊꯣꯛꯑꯦ ꯍꯥꯏꯔꯒ꯫ ꯃꯤꯒꯤꯁꯦ ꯀꯣꯠꯂ ꯀꯣꯠꯂ ꯉꯥꯡꯊꯣꯛꯑꯦ꯫ ꯏꯆꯦ ꯆꯨꯝ ꯆꯠꯂꯦ꯫ ꯀꯥꯏꯗꯅꯣ? ꯆꯠꯁꯅꯨ ꯀꯩꯅꯣ꯫ ꯄꯨꯁꯜꯁꯦ, ꯃꯔꯨꯝ ꯄꯨꯁꯜꯁꯤꯔꯥ? ꯉꯁꯥꯏ ꯂꯩꯔꯛꯄ ꯃꯌꯥꯝꯗꯨꯅꯦ ꯁꯤꯁꯦ꯫ ꯃꯥꯗꯤ ꯌꯥꯝ ꯊꯨꯅ ꯐꯔꯅꯤ, ꯆꯍꯤ ꯑꯃꯗ ꯐꯔꯅꯤ ꯍꯥꯏꯕꯁꯦ ꯆꯍꯤ ꯑꯃꯗꯅꯦ꯫ ꯆꯍꯤ ꯐꯥꯗ꯭ꯔꯤꯉꯩꯗ ꯅꯠꯇ꯭ꯔꯥ, ꯐꯦꯕ꯭ꯔꯨꯋꯥꯔꯤ ꯆꯦꯛꯑꯞꯇ ꯃꯈꯣꯡꯅ ꯆꯪꯕꯗ ꯗꯣꯛꯇꯔꯒ ꯂꯣꯏ ꯉꯛꯈ꯭ꯔꯕꯅꯤ, ꯃꯤꯠꯀ ꯂꯣꯏ ꯂꯪꯈꯠꯈ꯭ꯔꯕꯅꯤ꯫ ꯒ꯭ꯌꯥꯟ ꯇꯥꯕꯗꯨ ꯅꯠꯇ꯭ꯔꯣ ꯁꯤ ꯆꯍꯤ 3 ꯍꯥꯏꯁꯦ? ꯍꯣꯏ꯫ ꯃꯥꯗꯤ ꯊꯥ 2-3ꯒꯤ ꯇꯥꯊꯣꯛꯄꯩ ꯒ꯭ꯌꯥꯟ ꯇꯥꯏ꯫ ꯃꯔꯝ ꯈꯔ ꯄꯨꯔꯥ ꯀꯥꯎꯔꯦ꯫ ꯅꯪ ꯉꯥꯅꯨ ꯀꯩꯅꯣ ꯈꯪꯉꯨꯗ꯭ꯔꯦ, ꯑꯗꯨꯗꯤ ꯈꯪꯉꯦ꯫ ꯍꯥ? ꯀꯥꯈꯨꯒꯦꯅ ꯐꯣꯇꯣ ꯌꯥꯝ ꯎꯠꯄꯅꯦ ꯉꯥꯅꯨꯒꯤ꯫ ꯄꯤꯔꯛꯀꯦ, ꯆꯪꯉꯝꯃꯣ, ꯑꯩꯈꯣꯏ ꯄꯨꯁꯜꯂꯛꯑꯒꯦ꯫ ꯇꯞ ꯇꯞ ꯆꯪꯉꯣ, ꯇꯞꯊꯣꯏꯅꯤ꯫ ꯑꯗꯨ ꯅꯪ ꯏꯁꯤꯡꯗ ꯆꯥꯝꯊꯣꯛ, ꯐꯖꯅ ꯆꯥꯝꯊꯣꯛ, ꯏꯁꯤꯡꯗ ꯍꯥꯞꯄ ꯊꯝꯕꯤꯗꯣ ꯊꯝꯃꯣ, ꯅꯨꯃꯤꯠ ꯅꯤꯅꯤ ꯅꯤꯅꯤ ꯈꯨꯗꯤꯡꯒꯤ ꯁꯤꯟꯗꯣꯛꯄꯅꯦ꯫ ꯉꯝꯃꯣꯏ꯫ ꯉꯝꯃꯣꯏ, ꯃꯦꯟꯇꯦꯅꯦꯟꯁ ꯉꯝꯗꯦ ꯀꯥꯏꯗꯨꯔꯕ? ꯁꯨꯃꯥꯏꯅ ꯀꯨꯏꯅ ꯊꯝꯃꯦ, ꯑꯗꯨꯗꯣ ꯅꯝꯊꯤꯔꯛꯀꯅꯤ, ꯏꯁꯤꯡꯗꯣ ꯇꯤꯡꯕ꯫ ꯁꯤ ꯂꯧꯍꯧꯔꯣ꯫ ꯂꯥꯏꯋꯥꯗꯣ ꯅꯪ ꯑꯗꯨꯝ ꯉꯧꯔꯣ꯫ ꯀꯩꯒꯤꯅꯣ ꯅꯣꯏ ꯏꯔꯣꯟꯕ ꯅꯪꯗꯤ ꯂꯥꯏꯋꯥꯒꯤ ꯒꯔꯜꯅꯦꯗꯥꯏꯅꯦ? ꯑꯩꯗꯤ ꯏꯊꯤ ꯅꯨꯡꯉꯥꯏ ꯆꯥꯗꯦꯗ ꯂꯥꯏꯋꯥ꯫ ꯍꯥꯏꯗꯤ ꯄꯠꯀꯅꯤ꯫ ꯑꯩꯗꯤ ꯀꯥꯡꯍꯧꯅ ꯐꯩ꯫ ꯑꯩꯈꯣꯏ ꯃꯥꯗꯤ ꯀꯥꯡꯍꯧ ꯁꯨꯡꯉꯧ ꯉꯧꯗꯦ ꯍꯥꯏꯕ, ꯍꯦꯛꯇ ꯐꯨꯠꯆꯜꯂꯒ ꯍꯦꯛꯇ ꯃꯦꯠꯄꯩ ꯇꯥꯏꯞꯇ ꯑꯗꯨ ꯆꯥꯕꯗꯣ, ꯑꯗꯨ ꯑꯩꯗꯤ ꯍꯩꯅꯗꯦ, ꯄꯥꯝꯖꯗꯦꯕ꯫ ꯑꯩ ꯅꯍꯥꯟ ꯅꯪꯒꯤ ꯂꯩꯌꯦꯕ꯫ ꯁꯤ ꯈꯥꯖꯤꯡꯁꯤꯅ ꯀꯩꯗ ꯊꯥꯛꯇꯣꯏꯅꯣ? ꯌꯥꯝ ꯀꯨꯞꯇ꯭ꯔꯣ? ꯀꯥꯡꯍꯧꯗ꯫ ꯑꯗꯣ ꯁꯤ ꯑꯩ ꯅꯍꯥꯟ ꯂꯩꯌꯦ, 150 ꯀꯩꯅꯣ ꯁꯤꯗ ꯌꯥꯝꯕ꯭ꯔꯣ ꯑꯃ ꯇꯧꯏꯅꯦ꯫ ꯑꯩꯈꯣꯏ ꯉꯥ 150 ꯑꯣꯏꯔꯗꯤ ꯌꯥꯝꯅꯤ ꯀꯩꯅꯣ꯫ ꯁꯤ 100ꯅꯦꯅ꯫ 100ꯅꯦ, ꯅꯪ 150ꯒꯤ ꯂꯩꯔꯗꯤ ꯁꯤꯗ ꯌꯥꯝ ꯇꯥꯕꯅꯤ ꯀꯩꯅꯣ꯫ ꯅꯠꯇꯦ, ꯑꯗꯨ ꯆꯥꯡꯗꯣ ꯍꯥꯏꯐꯦꯠ 50ꯁꯤ ꯀꯩꯁꯨ ꯌꯥꯝ ꯁꯨꯃꯥꯏꯅ ꯈꯤꯇꯪꯒꯨꯝꯕ ꯈꯔ ꯍꯦꯜꯂꯛꯇꯣꯏꯅꯦꯕ꯫ ꯌꯥꯔꯦ, ꯅꯪ ꯑꯗꯨ ꯐꯝꯍꯟꯈ꯭ꯔꯝ꯫ ꯐꯩꯌꯦ꯫ ꯑꯩꯗꯤ ꯁꯨꯃꯥꯏꯅ ꯆꯥꯎꯋꯦ꯫ ꯁꯤ ꯄꯥꯈꯣꯟꯗꯣ꯫ ꯁꯨꯃꯥꯏꯅ ꯆꯥꯎꯕꯅꯤꯅ ꯑꯩꯗꯤ ꯌꯥꯝ ꯎꯕ ꯍꯥꯏꯇꯥꯔꯦ꯫ ꯁꯤ ꯃꯅꯝ ꯅꯨꯡꯁꯤꯕ ꯍꯥꯎꯗꯣ ꯑꯩꯈꯣꯏ ꯃꯥꯅ ꯈꯔ ꯄꯤꯔꯝꯃꯨꯔꯥ? ꯑꯩꯈꯣꯏ ꯃꯥꯅ ꯈꯔ ꯄꯤꯔꯝꯃ ꯆꯥꯅꯤ꯫ ꯑꯩꯈꯣꯏꯗꯤ ꯈꯥꯖꯤꯡꯁꯦ ꯍꯥꯞꯄ ꯌꯥꯗꯤꯌꯦ꯫ ꯍꯛꯊꯤ ꯈꯜꯂꯦꯒ ꯈꯣꯠꯂꯦꯒ꯫ ꯁꯤ ꯅꯤꯔꯛꯏꯅꯦ꯫ ꯑꯩꯈꯣꯏꯗꯕꯨꯗꯤ ꯄꯥꯜꯂꯦ, ꯑꯗꯨ ꯅꯤꯔꯤꯁꯦ ꯅꯨꯡꯉꯥꯏꯔꯦ, ꯐꯗꯤꯒꯣꯝ ꯂꯥꯛꯅꯩꯒꯤ ꯇꯥꯏꯞꯇꯅꯦꯀꯣ꯫ ꯅꯤꯔꯛꯄ꯫ ꯁꯤ ꯉꯥꯁꯤꯗꯤ ꯑꯗꯣ ꯃꯥꯅꯅꯦ ꯊꯪꯅꯕꯗꯩ ꯂꯧꯔ ꯌꯣꯜꯂꯤꯅꯤꯌꯦ꯫ ꯅꯨꯡꯉꯥꯏꯇ꯭ꯔ ꯃꯥꯜꯂꯦ ꯑꯃꯨꯛꯁꯦ ꯑꯃ ꯂꯧꯔꯒ ꯇꯛꯀ ꯍꯥꯞꯆꯤꯜꯂꯛꯏ ꯄꯣꯠ꯫ ꯑꯩꯅ ꯎ ꯃꯣꯔꯣꯛꯁꯦ ꯑꯝꯇ ꯍꯥꯞꯄꯤꯔꯛꯑꯣꯅ ꯀꯥꯏ꯫ ꯁꯤꯁꯦ ꯂꯧꯍꯧꯒꯗ꯭ꯔꯣ? ꯂꯧꯍꯧꯔꯣꯏ, ꯑꯩꯈꯣꯏ ꯅꯍꯥꯟꯃꯨꯛꯀꯤ ꯃꯌꯥꯝ ꯂꯩꯔꯤꯕ꯫ ꯀꯩꯅꯣꯗꯒꯤ, ꯑꯣꯟꯂꯥꯏꯟꯗꯒꯤ ꯉꯥ ꯐꯕꯧ ꯉꯥ ꯍꯥꯏꯕ꯭ꯔꯥ? ꯐꯕꯧ ꯉꯥ ꯑꯣꯏꯅ ꯂꯩꯔꯦꯗ, ꯃꯨꯀꯥ ꯉꯥ ꯆꯥꯃꯟꯗꯅ꯫ ꯁꯤꯅ ꯉꯥ ꯃꯌꯥꯟ ꯂꯣꯏ ꯁꯨꯕꯤꯗꯣ ꯑꯗꯨꯗꯨꯅꯤ꯫ ꯁꯤ ꯄꯥꯈꯣꯟꯁꯦ꯫ ꯃꯥ ꯄꯥꯈꯣꯟ ꯆꯥꯅꯤꯡꯕ꯭ꯔꯥ? ꯆꯥꯅꯤꯡꯗꯗꯤ ꯀꯩꯅꯣ, ꯄꯥꯟꯒ꯫ ꯄꯥꯟꯁꯨ ꯂꯩꯔꯛꯑꯦ ꯇꯣ꯫ ꯇꯣ ꯁꯤꯁꯤꯅ ꯂꯨꯄꯥ 10ꯒꯤ ꯂꯩꯔꯛꯏꯅꯦ꯫ ꯊꯣꯡꯗꯅ ꯁꯤꯗꯩꯗ ꯐꯠ ꯀꯥꯝꯊꯣꯛꯑꯒ ꯃꯥ, ꯁꯤꯁꯦ ꯂꯩꯔꯨꯔꯕ꯫ ꯈꯪꯕ꯭ꯔꯥ? ꯑꯩꯅꯅꯦ, ꯁꯤꯁꯤꯗꯤ ꯑꯗꯨꯝ ꯀꯃꯟ ꯑꯣꯏꯅ ꯐꯪꯕꯤ ꯀꯩꯅꯣꯗꯨꯅꯦ꯫ ꯑꯗꯨꯒꯅꯦ, ꯁꯤꯁꯤꯅ ꯃꯣꯏꯒꯤ ꯑꯃ ꯑꯍꯦꯛꯄꯤꯒꯤꯗꯣ, ꯈꯨꯜꯂꯛꯀꯤꯗꯣ, ꯁꯤꯁꯤ ꯌꯥꯎꯔꯝꯃ ꯐꯖꯃꯟꯗꯅ ꯑꯃꯨꯛ ꯂꯩꯔꯛꯏꯅꯦ ꯁꯤ ꯑꯃꯨꯛ꯫ ꯁꯤꯁꯤ ꯅꯕꯥꯅꯤꯒꯤ ꯂꯐꯨ ꯊ꯭ꯔꯣ꯫ ꯀꯗꯥꯏꯗ ꯑꯩ ꯁꯤꯁꯤꯕꯨ ꯑꯅꯤ ꯂꯧꯗꯣꯏꯔꯣ? ꯒ꯭ꯌꯥꯟ ꯇꯥ ꯃꯥꯟꯗ꯭ꯔꯥ? 20 20ꯒ ꯍꯥꯏꯗꯣ꯫ 20 20, ꯑꯃ ꯂꯩ, 20, ꯑꯅꯤ ꯂꯧꯔ 30 ꯄꯤꯌꯨ ꯍꯥꯏ꯫ ꯁꯤꯁꯤꯅ ꯑꯩꯈꯣꯏꯗ ꯍꯦꯛꯄ꯫ ꯃꯥ! ꯀꯅꯥꯅꯣ? ꯂꯥꯏꯄꯣꯠ! ꯂꯥꯏꯀꯣꯟ! ꯂꯥꯏꯄꯣꯠ ꯍꯥꯏ ꯃꯥꯟꯗ꯭ꯔꯣ? ꯍꯧꯔꯣ꯫ ꯁꯤ ꯍꯥꯝꯃꯨꯔꯣ꯫ ꯁꯣꯏꯕꯨꯝꯒ ꯉꯥꯒ꯫ ꯁꯤꯁꯤꯅ ꯁꯣꯏꯕꯨꯝꯒ ꯉꯥꯒ ꯊꯣꯡꯕ꯫ ꯁꯤꯅ ꯃꯌꯥꯟ ꯃꯌꯥꯟ ꯃꯌꯥꯝ ꯑꯃ ꯁꯤꯡꯖꯨ꯫ ꯁꯤꯡꯖꯨꯁꯦ ꯉꯁꯥꯏ ꯂꯩꯔꯛꯄꯈꯩꯗꯨꯅꯤ꯫